ꯑꯩ ꯐꯝ ꯉꯪꯉꯤꯁꯤ ꯃꯣ ꯈꯪꯗꯦ ꯃꯅꯨꯡꯗ ꯃꯣꯏ ꯕꯣꯜ ꯇꯧꯋꯦ ꯂꯝꯄꯥꯛ ꯃꯅꯝꯁꯤꯗ ꯋꯥ ꯁꯛꯇꯥꯔꯦ ꯇꯣ ꯑꯩꯒꯤ ꯐꯣꯟꯁꯤꯒ ꯃꯆꯨ ꯃꯥꯟꯅꯗ꯭ꯔꯤꯁꯨ ꯁꯤ ꯑꯩꯅ ꯅꯠꯇꯦꯕ ꯁꯤ ꯐꯖꯔꯅꯤ ꯁꯤ ꯄꯣꯠꯁꯦ ꯈꯔ ꯇꯧꯔꯛꯑꯅꯤ ꯍꯋꯥꯏꯖꯥꯔ ꯁꯨꯃꯥꯏꯅ ꯄꯤꯖꯤ ꯄꯤꯖꯤ ꯌꯦꯡꯕ ꯌꯥꯗꯦ ꯁꯨꯃꯥꯏꯅ ꯍꯥꯏꯐꯦꯠ ꯊꯛ ꯁꯨꯃꯥꯏꯅ ꯍꯥꯏꯐꯦꯠ ꯃꯣꯔꯣꯛꯁꯤꯗꯤ ꯍꯥꯏꯐꯦꯠꯇꯪ ꯁꯨꯃꯥꯏꯅ ꯅꯩꯕ ꯂꯣꯏꯔꯁꯦ ꯁꯤ ꯂꯣꯏꯔꯕꯅꯤ ꯁꯤꯗ ꯄꯤꯖꯤ ꯅꯩꯕ ꯌꯥꯗꯦꯕ ꯍꯋꯥꯏꯖꯥꯔ ꯇꯤꯟ ꯆꯨꯝꯃꯤ ꯇꯤꯟ ꯇꯥ ꯌꯥꯔꯕ ꯃꯅꯝꯁꯨ ꯅꯨꯡꯁꯤꯔꯦ ꯌꯥꯔꯦ ꯌꯦꯡꯕꯤꯔꯤ ꯃꯌꯥꯝꯕꯨ ꯑꯍꯥꯟꯕꯃꯛꯇ ꯇꯁ ꯋꯥꯡꯅ ꯏꯀꯣꯟ ꯑꯣꯏꯅ ꯈꯨꯔꯨꯝꯖꯔꯤ ꯃꯌꯥꯝ ꯉꯁꯤꯗꯤ ꯆꯒꯦꯝꯄꯣꯝꯕ ꯑꯣꯏꯅ ꯄꯨꯖꯔꯛꯑꯦ ꯆꯒꯦꯝꯄꯣꯝꯕꯁꯤꯁꯨ ꯑꯩꯅ ꯍꯩꯇ ꯄꯣꯝꯖꯕꯅꯦ ꯑꯃꯨꯛꯇ ꯄꯣꯝꯗ꯭ꯔꯤꯕꯀꯣ ꯑꯗꯨꯒ ꯌꯨꯝꯗꯁꯨ ꯑꯃꯨꯛꯇꯕꯨ ꯊꯣꯡꯉꯒ ꯆꯥꯔꯛꯇ꯭ꯔꯤꯗꯤ ꯑꯩꯈꯣꯏ ꯕꯥꯗꯣ ꯆꯒꯦꯝꯄꯣꯝꯕ ꯆꯥꯗꯦꯕꯀꯣ ꯑꯗꯨꯅ ꯌꯨꯝꯗ ꯑꯃꯨꯛꯇꯕꯨ ꯑꯩꯈꯣꯏ ꯃꯥꯅ ꯊꯣꯡꯉꯒ ꯆꯥꯗ꯭ꯔꯤ ꯑꯗꯣ ꯍꯩꯇꯔꯒ ꯊꯣꯡꯉ ꯆꯥꯖꯕꯅꯦ ꯃꯌꯥꯝꯅ ꯍꯥꯏꯕꯤꯔꯛꯄꯗꯣ ꯑꯗꯨꯒꯤ ꯑꯗꯨꯝ ꯃꯌꯥꯝ ꯃꯆꯨꯗꯣ ꯈꯤꯇꯪ ꯐꯖꯗꯦ ꯈꯣꯠꯇꯦ ꯍꯥꯏꯕꯗꯣ ꯑꯩ ꯀꯦꯃꯦꯔꯥꯁꯦ ꯈꯤꯇꯪ ꯐꯕ ꯋꯥꯠꯂꯦꯕꯀꯣ ꯑꯗꯨꯒꯤꯅꯦ ꯂꯥꯏꯠꯁꯤꯒ ꯑꯗꯨꯝ ꯃꯇꯝ ꯈꯔ ꯂꯩꯔꯒ ꯂꯣꯏꯅ ꯐꯍꯜꯂꯛꯀꯦ ꯍꯧꯖꯤꯛ ꯄꯩꯁꯥ ꯈꯤꯇꯪ ꯈꯨꯗꯣꯡ ꯆꯥꯗ꯭ꯔꯤ ꯑꯗꯨꯒꯤꯅꯤ ꯃꯌꯥꯝ ꯑꯗꯨꯗꯤ ꯋꯥꯁꯦ ꯀꯨꯏꯅ ꯉꯥꯡꯗꯕꯤꯗ ꯆꯥꯕꯁꯦ ꯍꯧꯅꯕ ꯇꯧꯁꯦ ꯍꯥꯎꯋꯦ ꯇꯁꯦꯡꯅ ꯍꯥꯎꯋꯦ ꯑꯩꯅ ꯀꯣꯝꯕꯣ ꯍꯪꯕꯅꯦꯕ ꯀꯣꯝꯕꯣꯗꯤ ꯆꯒꯦꯝꯄꯣꯝꯕꯒ ꯀꯩ ꯄꯥ ꯌꯥꯒꯦꯅ ꯑꯩꯈꯣꯏꯒꯤ ꯖꯨꯋꯥꯔꯤ ꯏꯕꯣꯛꯇꯨꯗ ꯃꯣꯔꯣꯛ ꯃꯦꯠꯄꯒ ꯄꯥꯎ ꯍꯥꯏꯔꯛꯑꯦꯕꯀꯣ ꯑꯗꯨꯒꯤ ꯃꯣꯔꯣꯛ ꯃꯦꯠꯄꯒ ꯇꯧꯖꯔꯛꯄꯅꯦ ꯃꯣꯔꯣꯛꯁꯤ ꯃꯩ ꯆꯠꯂꯦ ꯃꯣꯔꯣꯛꯁꯤ ꯁꯥꯏꯍꯦ ꯆꯒꯦꯝꯄꯣꯝꯕ ꯇꯧꯕꯤꯔꯣ ꯍꯥꯏꯗꯤ ꯃꯤ ꯌꯥꯝꯈ꯭ꯔꯦꯕ ꯑꯩꯅꯗꯤ ꯍꯩꯇꯕꯩ ꯇꯧꯗꯕ ꯑꯗꯣ ꯇꯁꯦꯡꯅ ꯍꯥꯎꯗꯤ ꯍꯥꯎꯋꯦꯀꯣ ꯃꯌꯥꯝ ꯁꯤ ꯑꯗꯨꯝ ꯍꯩꯊꯔꯁꯤꯗ ꯃꯈꯥ ꯇꯝꯊꯔꯁꯤ ꯑꯩ ꯄꯥꯝꯗꯤ ꯄꯥꯝꯃꯦ ꯆꯒꯦꯝꯄꯣꯝꯕꯁꯦ ꯑꯩꯗꯤ ꯍꯣꯁꯇꯦꯜ ꯂꯩꯔꯛꯄꯅꯤꯅ ꯆꯥꯕꯗꯤ ꯐꯪꯉꯦꯕꯀꯣ ꯍꯣꯁꯇꯦꯜ ꯂꯩꯕ ꯍꯥꯏꯁꯦ ꯑꯩꯈꯣই ꯁꯥꯟꯅꯕꯤ ꯂꯩꯕꯅꯤꯅ ꯑꯗꯨꯝ ꯐꯖꯅ ꯊꯣꯡꯕꯤꯌꯦꯕꯀꯣ ꯐꯖꯅ ꯊꯣꯡꯗ꯭ꯔꯗꯤ ꯀꯝꯄ꯭ꯂꯦꯟ ꯇꯧꯔꯦ ꯆꯥꯕ ꯌꯥꯗ꯭ꯔꯦꯅ ꯑꯗꯨꯗꯒꯤ ꯑꯦꯛꯁꯟ ꯂꯧꯈꯠꯂꯛꯑꯅꯤ ꯏꯟꯆꯥꯔꯖ ꯑꯗꯨꯗꯒꯤ ꯗꯥꯏꯔꯦꯛꯇꯔꯈꯩꯅ ꯇꯁꯦꯡꯅ ꯍꯥꯎꯗꯤ ꯍꯥꯎꯋꯦ ꯊꯣꯡꯕ ꯅꯤꯌꯣꯝꯁꯦ ꯑꯩꯅ ꯄꯣꯠ ꯂꯩꯕ ꯃꯌꯥꯝ ꯂꯩꯔꯛꯏꯕ ꯏꯕꯣꯛꯁꯦ ꯁꯤꯗꯁꯨ ꯍꯪꯉꯛꯑꯦ ꯑꯗꯨꯒ ꯌꯨꯇꯨꯕꯇꯁꯨ ꯌꯦꯡꯉ ꯊꯣꯡꯖꯕꯅꯦ ꯆꯦꯂꯦꯟꯖ ꯇꯧꯗ ꯑꯩꯈꯣꯏ ꯉꯥꯟꯕꯗꯣ ꯂꯣꯛ ꯈꯔ ꯅꯥꯜꯂꯛꯑꯦꯕꯀꯣ ꯑꯗꯨꯅ ꯑꯃꯨꯛ ꯆꯒꯦꯝꯄꯣꯝꯕ ꯆꯦꯂꯦꯟꯖ ꯇꯧꯗ꯭ꯔꯦ ꯆꯥꯕ ꯌꯥꯔꯔꯣꯏꯅ ꯃꯌꯥꯝꯅ 3x ꯍꯥꯏꯕꯗꯨꯁꯨ ꯆꯥꯖꯔꯛꯀꯦ
막 비비깡에 목 참았나? 아니 형, 난 이렇게 형인데. 거짓말 그래서 거짓말 찍고 그래서 ngầu học cái tông này lấy tập ạ phong tập hay là semua sih dia umur ini macam gaya kau wincen na semua benda kau wincen yang high kan Kasih ini heire, chagempomba, hwkhre. Cái quyền sang gấp, đào tổ lắm nó rồi mà này, hwkhre nè. Anh ở mang thùng nghề, học tập gia đình nè, này tàu ra rồi, anh nói anh tàu rồi. anh đi xây thật lệ 정말 미비다네 Padahal ini mau sih deh. Trên thì mình sẽ mới hò thì thế ngạ rồi cái 가진 그라 아빠만 돼 뭐有没有这个东西
ꯃꯌꯥꯝ ꯑꯗꯨꯗꯤ ꯚꯤꯗꯤꯑꯣꯁꯦ ꯁ꯭ꯋꯥꯏꯗ ꯂꯣꯏꯁꯟ ꯇꯧꯔꯁꯦ ꯑꯁ ꯃꯣꯛꯁꯤ ꯌꯥꯗ꯭ꯔꯦ ꯃꯊꯪ ꯀꯩ ꯆꯦꯂꯦꯟꯖ ꯇꯧꯖꯔꯣ ꯍꯥꯏꯕꯗꯣ ꯌꯥꯝꯅ ꯀꯃꯦꯟ ꯊꯝꯕꯤꯔꯝꯃꯣ ꯕꯥꯏ ꯕꯥꯏ